ꯀꯅꯦꯛ ꯅ꯭ꯌꯨꯁ ꯃꯤꯠꯌꯦꯡ ꯇꯥꯕꯤꯔꯤꯕꯁꯤꯡꯕꯨ ꯇꯔꯥꯝꯅ ꯑꯣꯛꯆꯔꯤ꯫ ꯖꯅꯋꯥꯔꯤ 14ꯗ ꯍꯧꯒꯗꯕ ꯔꯥꯍꯨꯜ ꯒꯥꯟꯙꯤꯒꯤ ꯚꯥꯔꯠ ꯖꯣꯔꯣ ꯅ꯭ꯌꯥꯌ ꯌꯥꯇ꯭ꯔꯥ ꯍꯧꯗ꯭ꯔꯤꯉꯩꯗ ꯍꯥꯟꯅ ꯕ꯭ꯔꯦꯛ ꯐꯥꯕ ꯎꯔꯤ꯫ ꯃꯔꯝꯗꯤ ꯃꯅꯤꯄꯨꯔ ꯁꯔꯀꯥꯔꯅ ꯍꯧꯖꯤꯛ ꯐꯥꯎꯕ ꯀꯣꯡꯒ꯭ꯔꯦꯁꯄꯨ ꯔꯦꯂꯤ ꯑꯁꯤ ꯍꯧꯒꯗꯧꯔꯤꯕ ꯒ꯭ꯔꯥꯎꯟꯒꯤꯗꯃꯛꯇ ꯄꯔꯃꯤꯁꯟ ꯄꯤꯗ꯭ꯔꯤ꯫ ꯖꯅꯋꯥꯔꯤ 14ꯗ ꯃꯅꯤꯄꯨꯔꯒꯤ ꯃꯄꯥꯟ ꯀꯥꯡꯖꯩꯕꯨꯡꯗꯒꯤ ꯔꯥꯍꯨꯜ ꯒꯥꯟꯙꯤꯒꯤ ꯌꯥꯇ꯭ꯔꯥ ꯑꯁꯤ ꯍꯧꯒꯗꯕꯅꯤ, ꯑꯗꯨꯕꯨ ꯃꯁꯤꯒꯤꯗꯃꯛ ꯃꯅꯤꯄꯨꯔ ꯁꯔꯀꯥꯔꯅ ꯑꯌꯥꯕ ꯄꯤꯗ꯭ꯔꯤ꯫ ꯀꯣꯡꯒ꯭ꯔꯦꯁ ꯄꯥꯔꯇꯤ ꯂꯤꯗꯔꯁꯤꯡꯅ ꯆꯤꯐ ꯁꯦꯀ꯭ꯔꯦꯇꯔꯤ ꯕꯤꯅꯤꯠ ꯖꯣꯁꯤꯒ ꯊꯦꯡꯅꯈꯤ, ꯑꯗꯨꯕꯨ ꯆꯤꯐ ꯁꯦꯀ꯭ꯔꯦꯇꯔꯤꯅ ꯍꯥꯏꯈꯤ, ꯀꯦꯁ ꯑꯁꯤ CM ꯕꯤꯔꯦꯟꯒꯤ ꯅꯥꯛꯇ ꯂꯩꯈ꯭ꯔꯦ꯫ ꯋꯥꯐꯝ ꯑꯁꯤꯗ ꯀꯣꯡꯒ꯭ꯔꯦꯁꯀꯤ ꯖꯦꯅꯔꯦꯜ ꯁꯦꯀ꯭ꯔꯦꯇꯔꯤ KC ꯕꯦꯅꯨꯒꯣꯄꯥꯜꯅ ꯍꯥꯏꯔꯤ, ꯍꯞꯇꯥ ꯑꯃꯒꯤ ꯃꯃꯥꯡꯗ ꯄ꯭ꯔꯣꯒ꯭ꯔꯥꯝꯒꯤ ꯄꯔꯃꯤꯁꯟꯒꯤꯗꯃꯛ ꯑꯦꯄ꯭ꯂꯤꯀꯦꯁꯟ ꯄꯤꯈꯤ, ꯑꯗꯨꯕꯨ ꯍꯧꯖꯤꯛ ꯐꯥꯎꯕ ꯄꯔꯃꯤꯁꯟ ꯐꯪꯗ꯭ꯔꯤ꯫ ꯃꯍꯥꯛꯅ ꯍꯥꯏꯔꯝꯃꯤ, ꯃꯁꯤ ꯄꯣꯂꯤꯇꯤꯀꯦꯜ ꯔꯦꯂꯤ ꯅꯠꯇꯦ, ꯃꯔꯝ ꯑꯗꯨꯅ ꯁꯔꯀꯥꯔꯅ ꯃꯁꯤꯒꯤ ꯄꯣꯂꯤꯇꯤꯁꯥꯏꯖ ꯇꯧꯐꯝ ꯊꯣꯛꯇꯦ꯫ ꯔꯦꯂꯤ ꯑꯁꯤꯒꯤ ꯄꯥꯟꯗꯝ ꯇꯪꯗꯨ ꯂꯩꯇꯥꯗ꯭ꯔꯕ ꯃꯅꯤꯄꯨꯔꯒꯤ ꯃꯤꯁꯤꯡꯒꯤ ꯑꯋꯥꯕꯗ ꯁꯔꯨꯛ ꯌꯥꯕ ꯑꯃꯗꯤ ꯀꯂꯛ ꯌꯦꯡꯊꯤꯅꯕ ꯂꯣꯏꯁꯤꯟꯗꯨꯅ ꯅꯨꯡꯁꯤꯅꯕꯒꯤ ꯃꯦꯁꯦꯖ ꯄꯤꯅꯕꯅꯤ꯫ KC ꯕꯦꯅꯨꯒꯣꯄꯥꯜꯅ ꯍꯥꯏꯔꯤ, ꯔꯦꯂꯤ ꯑꯁꯤ ꯃꯐꯝ ꯑꯁꯤꯗꯒꯤ ꯍꯧꯔꯤꯕꯁꯤ ꯃꯐꯝ ꯑꯁꯤꯒꯤ ꯐ꯭ꯌꯨꯆꯔ ꯑꯃ ꯁꯦꯝꯅꯅꯕꯅꯤ꯫ ꯃꯅꯤꯄꯨꯔꯗꯒꯤ ꯃꯨꯝꯕꯥꯏ ꯐꯥꯎꯕ ꯀꯤꯂꯣꯃꯤꯇꯔ 6,500ꯒꯤ ꯑꯔꯥꯞꯄ ꯐꯥꯎꯕ ꯆꯠꯀꯗꯧꯔꯤꯕ ꯍꯤꯁꯇꯣꯔꯤꯀꯦꯜ ꯔꯦꯂꯤ ꯑꯁꯤꯅ ꯅꯍꯥꯁꯤꯡ, ꯅꯨꯄꯤ ꯑꯉꯥꯡꯁꯤꯡ, ꯂꯧꯃꯤꯁꯤꯡ ꯑꯃꯗꯤ ꯂꯩꯇ ꯂꯥꯏꯔꯁꯤꯡꯒꯤꯗꯃꯛꯇ ꯖꯁꯇꯤꯁ ꯅꯤꯔꯤ꯫ ꯃꯅꯤꯄꯨꯔꯒꯤ ꯃꯤꯁꯤꯡ ꯖꯁꯇꯤꯁ ꯐꯪꯐꯝ ꯊꯣꯛꯏ, ꯃꯔꯝꯗꯤ ꯂꯩꯕꯥꯛꯀꯤ ꯑꯇꯣꯞꯄ ꯁꯔꯨꯛꯁꯤꯡ ꯃꯅꯤꯄꯨꯔꯒꯤ ꯐꯤꯕꯝ ꯑꯁꯤ ꯎꯔꯒ ꯋꯥꯈꯜ ꯋꯥꯅꯩ꯫ ꯀꯣꯡꯒ꯭ꯔꯦꯁ ꯂꯤꯗꯔ KC ꯕꯦꯅꯨꯒꯣꯄꯥꯜꯅ ꯍꯥꯏꯔꯤꯕ ꯋꯥꯐꯝꯁꯤ ꯌꯥꯝꯅ ꯆꯨꯝꯃꯤ꯫ ꯃꯅꯤꯄꯨꯔꯒꯤ ꯃꯤꯁꯤꯡ ꯖꯁꯇꯤꯁ ꯐꯪꯐꯝ ꯊꯣꯛꯏ꯫ ꯍꯧꯖꯤꯛ ꯃꯅꯤꯄꯨꯔꯒꯤ ꯃꯤꯁꯤꯡ ꯖꯁꯇꯤꯁꯀꯤ ꯗꯔꯀꯥꯔ ꯑꯣꯏꯔꯤ꯫ ꯃꯤꯁꯤ ꯃꯤꯅꯥ ꯊꯣꯛꯂꯤꯕ, ꯃꯌꯨꯝ ꯃꯀꯩ ꯃꯥꯡ ꯇꯥꯛꯂꯤꯕ, ꯂꯩꯐꯝ ꯂꯩꯇꯅ ꯆꯪꯖꯐꯝ ꯂꯧꯗꯨꯅ ꯂꯩꯅꯔꯤꯕ ꯄꯨꯝꯅꯃꯛꯁꯤ ꯖꯁꯇꯤꯁ ꯐꯪꯐꯝ ꯊꯣꯛꯏ꯫ ꯑꯗꯨꯕꯨ ꯖꯁꯇꯤꯁ ꯑꯁꯤ ꯀꯔꯝꯕ ꯃꯇꯝꯗ ꯐꯪꯒꯗꯧꯔꯤ ꯍꯥꯏꯕꯁꯤꯗꯤ ꯀꯅꯥꯒꯨꯝꯕ ꯄꯣꯂꯤꯇꯤꯀꯦꯜ ꯄꯥꯔꯇꯤ ꯑꯃꯠꯇꯅ ꯍꯥꯏꯕ ꯉꯝꯅꯗ꯭ꯔꯤ꯫ ꯃꯅꯤꯄꯨꯔꯒꯤ ꯃꯤꯌꯥꯝ ꯖꯁꯇꯤꯁ ꯐꯪꯕ ꯗꯔꯀꯥꯔ ꯑꯣꯏꯔꯤ ꯍꯥꯏꯕꯗꯤ ꯄ꯭ꯔꯖꯥ ꯄꯨꯝꯕ ꯈꯪꯅꯩ, ꯑꯗꯨꯕꯨ ꯀꯔꯝꯕ ꯃꯇꯝꯗ ꯐꯪꯒꯅꯤ ꯍꯥꯏꯕꯁꯤꯗꯤ ꯑꯆꯧꯕ ꯋꯥꯍꯪ ꯑꯃ ꯑꯣꯏꯔꯤ꯫ ꯑꯗꯨꯒ ꯀꯣꯡꯒ꯭ꯔꯦꯁꯀꯤ ꯅ꯭ꯌꯥꯌ ꯌꯥꯇ꯭ꯔꯥ ꯑꯁꯤꯅ ꯃꯅꯤꯄꯨꯔꯗ ꯖꯁꯇꯤꯁ ꯐꯪꯍꯟꯒꯗꯧꯔꯤꯕ꯭ꯔꯥ? ꯀꯣꯡꯒ꯭ꯔꯦꯁꯀꯤ ꯌꯥꯇ꯭ꯔꯥ ꯑꯁꯤꯅ ꯃꯅꯤꯄꯨꯔꯒꯤ ꯇꯪꯗꯨ ꯂꯩꯇꯥꯗꯕ ꯑꯁꯤꯕꯨ ꯇꯪꯗꯨ ꯂꯩꯇꯥꯍꯟꯒꯗꯧꯔꯤꯕ꯭ꯔꯥ? ꯃꯁꯤꯒꯤ ꯄꯥꯎꯈꯨꯝꯗꯤ ꯀꯣꯡꯒ꯭ꯔꯦꯁ ꯂꯤꯗꯔ KC Venugopal ꯅꯠꯇ꯭ꯔꯒ ꯔꯥꯍꯨꯜ ꯒꯥꯟꯙꯤꯅ ꯄꯤꯕ ꯉꯝꯂꯣꯏ꯫ ꯔꯥꯍꯨꯜ ꯒꯥꯟꯙꯤꯒꯤ ꯔꯦꯂꯤ ꯑꯁꯤ ꯃꯅꯤꯄꯨꯔꯗꯒꯤ ꯍꯧꯔꯒ 20 ꯃꯥꯔꯆꯇ ꯃꯨꯝꯕꯥꯏꯗ ꯂꯣꯏꯁꯤꯟꯒꯅꯤ꯫ ꯂꯣꯛ ꯁꯚꯥ ꯏꯂꯦꯛꯁꯟꯒꯤ ꯆꯥꯎꯔꯥꯛꯅ ꯊꯥ 4ꯒꯤ ꯃꯃꯥꯡꯗ ꯄꯥꯡꯊꯣꯛꯀꯗꯕ ꯌꯥꯇ꯭ꯔꯥ ꯑꯁꯤꯗ ꯁ꯭ꯇꯦꯠ 14 ꯑꯃꯗꯤ ꯗꯤꯁꯇ꯭ꯔꯤꯛ 85 ꯀꯚꯔ ꯇꯧꯒꯅꯤ꯫ ꯔꯥꯍꯨꯜ ꯒꯥꯟꯙꯤ ꯃꯁꯤꯒꯤ ꯃꯃꯥꯡꯗꯁꯨ ꯁꯦꯞꯇꯦꯝꯕꯔ 7, 2022ꯗꯒꯤ ꯖꯅꯋꯥꯔꯤ 30, 2023 ꯐꯥꯎꯕ ꯚꯥꯔꯠ ꯖꯣꯔꯣ ꯌꯥꯇ꯭ꯔꯥ ꯇꯧꯈ꯭ꯔꯦ꯫ ꯅꯨꯃꯤꯠ 145ꯒꯤ ꯌꯥꯇ꯭ꯔꯥ ꯑꯁꯤ ꯇꯥꯃꯤꯜ ꯅꯥꯗꯨꯒꯤ ꯀꯟꯌꯥꯀꯨꯃꯥꯔꯤꯗꯒꯤ ꯍꯧꯗꯨꯅ ꯖꯝꯃꯨ ꯀꯁꯃꯤꯔꯗ ꯂꯣꯏꯁꯤꯟꯈꯤ꯫ ꯔꯥꯍꯨꯜ ꯒꯥꯟꯙꯤꯒꯤ ꯍꯧꯖꯤꯛ ꯇꯧꯒꯗꯧꯔꯤꯕ ꯚꯥꯔꯠ ꯅ꯭ꯌꯥꯌ ꯌꯥꯇ꯭ꯔꯥ ꯑꯁꯤ ꯀꯔꯤ ꯃꯔꯝꯒꯤ ꯇꯧꯔꯤꯕꯅꯣ ꯍꯥꯏꯕꯁꯤꯁꯨ ꯃꯤꯌꯥꯝꯅ ꯍꯦꯟꯅ ꯈꯪꯅꯐꯝ ꯊꯣꯛꯏ꯫ ꯃꯅꯤꯄꯨꯔꯒꯤ ꯇꯪꯗꯨ ꯂꯩꯇꯥꯗꯕ ꯐꯅꯅꯕ ꯅꯠꯇ꯭ꯔꯒ ꯃꯅꯤꯄꯨꯔꯒꯤ ꯏꯔꯥꯡ ꯑꯁꯤꯗ ꯃꯥꯡ ꯇꯥꯛꯈ꯭ꯔꯤꯕ ꯃꯌꯥꯝꯁꯤ ꯖꯁꯇꯤꯁ ꯐꯪꯅꯅꯕ ꯅꯠꯇ꯭ꯔꯒ ꯃꯅꯤꯄꯨꯔꯒꯤ ꯇꯨꯡꯒꯤ ꯃꯔꯥꯏꯕꯛ ꯂꯦꯞꯀꯗꯧꯔꯤꯕ ꯅꯍꯥꯁꯤꯡꯒꯤ ꯃꯔꯥꯏꯕꯛ ꯁꯦꯝꯅꯅꯕ ꯇꯧꯕ ꯔꯦꯂꯤꯗꯤ ꯅꯠꯇꯦ꯫ ꯄꯣꯂꯤꯇꯤꯀꯦꯜ ꯄꯥꯔꯇꯤ ꯑꯃꯒꯤ ꯂꯤꯗꯔꯅ ꯇꯧꯕ ꯔꯦꯂꯤꯅꯤ꯫ ꯁꯨꯞꯅꯒꯤ ꯃꯅꯤꯄꯨꯔꯗꯒꯤ ꯍꯧꯏ ꯍꯥꯏꯕ ꯈꯛꯇꯅꯤ꯫ ꯃꯁꯤ ꯃꯤꯌꯥꯝꯅ ꯍꯦꯟꯅ ꯈꯪꯅꯐꯝ ꯊꯣꯛꯏ꯫ ꯍꯧꯖꯤꯛ ꯇꯧꯔꯤꯕ ꯃꯅꯤꯄꯨꯔꯒꯤ ꯀꯥꯡꯂꯨꯞꯀꯤ ꯏꯔꯥꯡ ꯑꯁꯤꯅ ꯃꯅꯤꯄꯨꯔ ꯆꯍꯤ 50 ꯃꯅꯤꯡꯗ ꯍꯟꯊꯍꯟꯈ꯭ꯔꯦ꯫ ꯃꯁꯤ ꯍꯧꯖꯤꯛ ꯎꯕ ꯉꯝꯗ꯭ꯔꯕꯁꯨ ꯃꯇꯝ ꯈꯔꯒꯤ ꯃꯅꯨꯡꯗꯗꯤ ꯁꯣꯏꯗꯅ ꯎꯔꯛꯀꯅꯤ꯫ ꯁ꯭ꯇꯦꯠ ꯑꯁꯤꯗ ꯑꯊꯤꯡꯕ ꯀꯌꯥꯒ ꯂꯣꯏꯅꯅ ꯑꯀꯤꯕꯁꯨ ꯂꯩꯔꯤ꯫ ꯄꯥꯋꯔ ꯄꯥꯏꯔꯤꯕ ꯂꯩꯉꯥꯛꯀꯤ ꯅꯥꯛꯇ ꯚꯤꯖꯟ ꯃꯥꯡꯈꯤꯕꯒꯨꯝꯂꯦ꯫ ꯂꯩꯉꯥꯛꯅ ꯍꯧꯖꯤꯛ ꯂꯧꯈꯠꯂꯛꯂꯤꯕ ꯈꯣꯡꯊꯥꯡ ꯑꯁꯤꯅ ꯌꯥꯈꯤꯔꯣꯏ꯫ ꯃꯁꯤꯗ ꯄꯣꯖꯤꯇꯤꯚ ꯔꯤꯖꯜꯠ ꯑꯃꯠꯇ ꯎꯕ ꯐꯪꯗ꯭ꯔꯤ꯫ ꯄꯥꯋꯔ ꯂꯩꯅ ꯂꯩꯅ ꯃꯅꯤꯄꯨꯔ ꯂꯩꯉꯥꯛ ꯑꯁꯤ ꯄꯥꯋꯔ ꯌꯥꯎꯗꯕꯒ ꯃꯥꯟꯅꯔꯤ꯫ ꯁꯦꯟꯇ꯭ꯔꯦꯜ ꯒꯣꯔꯃꯦꯟꯠꯅꯗꯤ ꯃꯅꯤꯄꯨꯔꯕꯨ ꯃꯍꯥꯛꯀꯤ ꯐꯤꯕꯝꯗ ꯊꯥꯗꯣꯛꯇꯨꯅ ꯊꯝꯂꯤ꯫ ꯃꯅꯤꯄꯨꯔꯒꯤ ꯌꯨꯊꯁꯤꯡꯒꯤꯗꯃꯛꯇ ꯏꯝꯄ꯭ꯂꯣꯏꯃꯦꯟꯠ, ꯑꯦꯖꯨꯀꯦꯁꯟ ꯑꯃꯗꯤ ꯁ꯭ꯄꯣꯔꯠꯁꯀꯤ ꯐꯤꯜꯗ ꯃꯥꯡꯗ ꯆꯈꯠꯅꯅꯕꯒꯤꯗꯃꯛ ꯃꯇꯦꯡ ꯄꯤꯐꯝ ꯊꯣꯛꯏ꯫ ꯁ꯭ꯇꯦꯠ ꯑꯁꯤꯒꯤ ꯌꯨꯊ ꯂꯤꯁꯤꯡ ꯀꯌꯥ ꯃꯁꯤꯒꯤ ꯗꯔꯀꯥꯔ ꯑꯣꯏꯔꯤ꯫ ꯃꯅꯤꯄꯨꯔꯒꯤ ꯌꯨꯊꯁꯤꯡ ꯃꯥꯡꯗ ꯆꯈꯠꯅꯅꯕ ꯂꯝꯕꯤꯗꯤ ꯈꯪꯏ, ꯑꯗꯨꯕꯨ ꯃꯐꯝ ꯑꯁꯤꯒꯤ ꯂꯝꯕꯤꯁꯤꯡꯗꯤ ꯆꯥꯎꯔ ꯆꯥꯎꯔꯕ ꯂꯩꯀ꯭ꯔꯛ ꯆꯠꯇꯨꯅ ꯂꯩꯔꯤ꯫ ꯐꯤꯕꯝ ꯑꯁꯤꯗ ꯀꯣꯡꯒ꯭ꯔꯦꯁ ꯂꯤꯗꯔ ꯔꯥꯍꯨꯜ ꯒꯥꯟꯙꯤꯅ ꯚꯥꯔꯠ ꯖꯣꯔꯣ ꯅ꯭ꯌꯥꯌ ꯌꯥꯇ꯭ꯔꯥ ꯇꯧꯒꯗꯧꯔꯤꯕ ꯑꯁꯤ ꯅꯦꯁꯅꯦꯜ ꯃꯤꯗꯤꯌꯥꯗ ꯃꯅꯤꯄꯨꯔ ꯑꯃꯨꯛ ꯍꯟꯅ ꯃꯇꯝ ꯈꯔ ꯗꯤꯁꯀꯁꯟ ꯇꯧꯅꯒꯅꯤ, ꯑꯗꯨꯒ ꯑꯃꯨꯛ ꯃꯅꯤꯄꯨꯔ ꯃꯍꯥꯛꯀꯤ ꯐꯤꯕꯝꯗ ꯊꯥꯗꯣꯛꯈꯤꯒꯅꯤ꯫ ꯃꯁꯤꯅꯗꯤ ꯀꯔꯤꯁꯨ ꯑꯑꯣꯟꯕ ꯄꯨꯔꯛꯂꯣꯏ꯫ ꯁ꯭ꯇꯦꯠ ꯑꯁꯤꯗ ꯂꯣꯛ ꯁꯚꯥꯒꯤ ꯁꯤꯠ ꯌꯥꯝꯗꯕꯅꯤꯅ ꯄꯣꯂꯤꯇꯤꯀꯦꯜ ꯄꯥꯔꯇꯤꯁꯤꯡꯅ ꯐꯤꯕꯝ ꯑꯁꯤꯗ ꯌꯥꯝꯅ ꯋꯥꯅꯔꯝꯒꯗ꯭ꯔꯥ? ꯉꯁꯤ ꯁ꯭ꯇꯦꯠ ꯑꯁꯤꯗ ꯊꯣꯛꯂꯤꯕ ꯀꯥꯡꯂꯨꯞꯀꯤ ꯏꯔꯥꯡ ꯑꯁꯤ ꯊꯥ 8 ꯍꯦꯜꯂꯛꯂꯦ꯫ ꯍꯧꯖꯤꯛ ꯁꯨꯞꯅꯒꯤ ꯂꯝꯗꯝ ꯑꯁꯤꯒꯤ ꯃꯤꯁꯤꯡꯒꯤ ꯌꯥꯏꯐꯅꯕꯗꯪ ꯈꯟꯐꯝ ꯊꯣꯛꯏ꯫ ꯃꯁꯤꯗ ꯁꯔꯀꯥꯔꯒꯤ ꯗꯥꯏꯇ ꯆꯥꯎꯏ, ꯃꯁꯤ ꯉꯥꯛꯐꯝ ꯊꯣꯛꯏ꯫ ꯚꯤꯗꯤꯑꯣꯁꯤꯗ ꯉꯁꯤꯒꯤꯗꯤ ꯃꯇꯥꯡ ꯑꯁ꯭ꯋꯥꯏ ꯐꯥꯎꯕꯗꯪ ꯊꯥꯒꯠꯆꯔꯤ꯫